ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯒꯤ ꯁꯛꯅꯥꯏꯔꯕ ꯑꯦꯗꯚꯦꯟꯆꯔ ꯑꯃꯁꯨꯡ ꯃꯥꯎꯟꯇꯦꯅꯤꯌꯔ ꯗꯣꯛꯇꯔ ꯀꯥꯡꯉꯕꯝ ꯔꯣꯃꯤꯌꯣ ꯃꯤꯇꯩꯗ ꯂꯦꯝꯖꯅꯤꯡꯉꯥꯏ ꯑꯣꯏꯔꯕ Brigadier Gyan Singh National Adventure Award ꯄꯤꯔꯛꯂꯦ꯫ ꯑꯥꯏꯟ ꯀꯥꯏꯅ ꯗ꯭ꯔꯒ ꯂꯂꯣꯟꯕ ꯊꯤꯡꯅꯕ ꯊꯥ 4 ꯆꯨꯞꯅ ꯆꯠꯊꯒꯗꯕ ꯑꯈꯟꯅꯕ ꯈꯣꯡꯖꯪ ꯑꯃ ꯉꯁꯤ ꯃꯤꯖꯣꯔꯥꯝ ꯁꯔꯀꯥꯔꯅ ꯍꯧꯗꯣꯛꯂꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯤꯜꯂꯤꯒꯤ ꯌꯁꯣꯚꯨꯃꯤꯗ ꯁꯦꯃꯤꯀꯣꯟ ꯏꯟꯗꯤꯌꯥ 2025 ꯍꯧꯗꯣꯛꯈ꯭ꯔꯦ꯫ ꯑꯃꯁꯨꯡ ꯉꯥꯛꯁꯦꯜ ꯃꯟꯇ꯭ꯔꯤ ꯔꯥꯖꯅꯥꯊ ꯁꯤꯡꯅ ꯍꯥꯏꯔꯤ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯆꯥꯏꯅꯥ ꯈꯣꯡꯆꯠ ꯚꯥꯔꯠꯀꯤ ꯗꯤꯄ꯭ꯂꯣꯃꯦꯇꯤꯛ ꯑꯃꯁꯨꯡ ꯁ꯭ꯇ꯭ꯔꯦꯇꯦꯖꯤꯒꯤ ꯃꯄꯥꯡꯒꯜ ꯀꯟꯈꯠꯍꯟꯅꯕꯒꯤ ꯁꯤꯡꯊꯥꯅꯤꯡꯉꯥꯏ ꯑꯣꯏꯕ ꯈꯣꯡꯊꯥꯡ ꯑꯃꯅꯤ꯫ ꯃꯅꯤꯄꯨꯔꯒꯤ ꯁꯛꯅꯥꯏꯔꯕ ꯑꯦꯗꯚꯦꯟꯆꯔ ꯑꯃꯁꯨꯡ ꯃꯥꯎꯟꯇꯦꯅꯤꯌꯔ ꯗꯣꯛꯇꯔ ꯀꯥꯡꯉꯕꯝ ꯔꯣꯃꯤꯌꯣ ꯃꯩꯇꯩꯗ ꯚꯥꯔꯠꯀꯤ ꯑꯦꯗꯚꯦꯟꯆꯔ ꯁ꯭ꯄꯣꯔꯠꯁꯀꯤ ꯈ꯭ꯋꯥꯏꯗꯒꯤ ꯋꯥꯡꯕ ꯕꯣꯗꯤ ꯑꯃ ꯑꯣꯏꯔꯤꯕ National Adventure Foundation, NAF, new ꯗꯤꯜꯂꯤꯅ ꯂꯦꯝꯖꯅꯤꯡꯉꯥꯏ ꯑꯣꯏꯔꯕ Brigadier Gyan Singh National Adventure Award ꯄꯤꯔꯛꯂꯦ꯫ ꯗꯣꯛꯇꯔ ꯔꯣꯃꯤꯌꯣ ꯃꯩꯇꯩ NAF Manipur ꯆꯦꯞꯇꯔꯒꯤ ꯗꯤꯔꯦꯛꯇꯔꯅꯤ꯫ National adventure foundation Manipur ꯆꯦꯞꯇꯔꯅ ꯊꯥꯗꯣꯔꯛꯄ ꯆꯦꯔꯣꯜ ꯑꯃꯅ ꯍꯥꯏ, ꯃꯅꯥ ꯑꯗꯨ ꯍꯧꯈꯤꯕ ꯑꯣꯒꯁ 31ꯗ ꯗꯤꯜꯂꯤꯒꯤ YMCAꯗ ꯄꯥꯡꯊꯣꯛꯄ ꯊꯧꯔꯝ ꯑꯃꯗ NAF new ꯗꯤꯜꯂꯤꯒꯤ ꯄ꯭ꯔꯁꯤꯗꯦꯟꯠ ꯂꯦꯐꯇꯤꯅꯦꯟꯠ ꯖꯦꯅꯔꯦꯜ ꯔꯃꯟ ꯙꯋꯟꯅ ꯗꯣꯛꯇꯔ ꯔꯣꯃꯤꯌꯣ ꯃꯤꯇꯩꯗ ꯈꯨꯠꯁꯤꯟꯅꯈꯤ꯫ ꯃꯅꯥ ꯑꯁꯤꯗ ꯇ꯭ꯔꯣꯐꯤ ꯑꯃ, ꯁꯥꯏꯇꯦꯁꯟ ꯑꯃꯁꯨꯡ ꯁꯦꯜꯒꯤ ꯃꯅꯥ ꯌꯥꯎꯔꯤ꯫ Indian Red Cross Society Imphal East District Branchꯀꯤ ambulance ꯑꯅꯤ ꯉꯁꯤꯗꯒꯤ ꯁꯔꯚꯤꯁ ꯇꯧꯕ ꯍꯧꯈ꯭ꯔꯦ꯫ ꯏꯝꯐꯥꯜ ꯏꯁꯀꯤ ꯄꯣꯔꯣꯝꯄꯥꯠꯇ ꯂꯩꯕ DC office ꯀꯝꯄ꯭ꯂꯦꯛꯁꯇꯒꯤ ꯖꯤꯂꯥ ꯑꯁꯤꯒꯤ ꯗꯦꯄꯨꯇꯤ ꯀꯃꯤꯁꯅꯔꯁꯨ ꯑꯣꯏꯔꯤꯕꯤ Indian Red Cross Society Imphal East District Branchꯀꯤ president doctor ꯅꯤꯕꯦꯗꯤꯇꯥ ꯂꯥꯏꯔꯦꯜꯂꯥꯛꯄꯝ ꯑꯃꯁꯨꯡ ꯚꯥꯏꯁ ꯄ꯭ꯔꯁꯤꯗꯦꯟꯠ ꯗꯣꯛꯇꯔ RK ꯅꯤꯃꯥꯏꯅ ꯁꯔꯚꯤꯁ ꯑꯗꯨ ꯍꯧꯗꯣꯛꯈꯤ꯫ ꯁꯣꯁꯥꯏꯇꯤ ꯑꯁꯤꯒꯤ ꯆꯦꯔꯣꯜ ꯑꯃꯅ ꯍꯥꯏ, ꯑꯦꯝꯕꯨꯂꯦꯟꯁ ꯑꯅꯤ ꯑꯗꯨ ꯍꯥꯟꯅꯒꯤ ꯀꯦꯟꯗ꯭ꯔꯒꯤ ꯃꯄꯥꯟ ꯊꯧꯔꯝ ꯑꯃꯁꯨꯡ ꯁꯤꯛꯁꯥ ꯔꯥꯖ꯭ꯌ ꯃꯟꯇ꯭ꯔꯤ ꯗꯣꯛꯇꯔ RK Ranjan ꯑꯃꯁꯨꯡ ꯍꯧꯖꯤꯛ ꯍꯧꯖꯤꯛ ꯂꯣꯛ ꯁꯚꯥꯒꯤ MP ꯑꯣꯏꯔꯤꯕ ꯗꯣꯛꯇꯔ ꯑꯉꯣꯝꯆꯥ ꯕꯤꯃꯣꯜ ꯑꯀꯣꯏꯖꯝꯅ ꯈꯨꯠꯁꯤꯟꯅꯔꯛꯈꯤꯕꯅꯤ꯫ ꯃꯇꯝ ꯁꯥꯡꯅ STDCMꯒꯤ ꯄ꯭ꯔꯁꯤꯗꯦꯟꯠ ꯑꯣꯏꯔꯝꯕ ꯙꯤꯔꯥꯖ ꯌꯨꯝꯅꯥꯝꯅ ꯂꯩꯈꯤꯗꯕꯗ ꯃꯤꯇꯩ ꯃꯤꯇꯩ ꯇ꯭ꯔꯥꯏꯕ ꯌꯨꯅꯤꯌꯟꯅ ꯑꯋꯥꯕ ꯐꯣꯡꯗꯣꯛꯂꯤ꯫ ꯌꯨꯅꯤꯌꯟ ꯑꯁꯤꯅ ꯍꯥꯏ, ꯃꯍꯥꯛꯅ ꯂꯩꯈꯤꯗꯕ ꯑꯁꯤ ꯃꯤꯇꯩ ꯃꯩꯇꯩꯅ ST list ꯆꯟꯅꯕꯒꯤ ꯆꯪꯁꯤꯜꯂꯤꯕ ꯈꯣꯡꯖꯪ ꯑꯁꯤꯗ ꯑꯆꯧꯕ ꯑꯍꯥꯡꯕ ꯑꯃ ꯂꯩꯍꯧꯔꯒꯅꯤ꯫ ꯑꯥꯏꯟ ꯀꯥꯏꯅ ꯗ꯭ꯔꯒ ꯂꯂꯣꯟꯕ ꯊꯤꯡꯅꯕ ꯊꯥ 4 ꯆꯨꯞꯅ ꯆꯠꯊꯒꯗꯕ ꯑꯈꯟꯅꯕ ꯈꯣꯡꯖꯪ ꯑꯃ ꯉꯁꯤ ꯃꯤꯖꯣꯔꯥꯝ ꯁꯔꯀꯥꯔꯅ ꯍꯧꯗꯣꯛꯂꯒꯅꯤ꯫ ꯄꯨꯂꯤꯁꯀꯤ ꯃꯀꯣꯛ ꯊꯣꯡꯕ ꯑꯣꯐꯤꯁꯤꯌꯦꯜ ꯑꯃꯅ ꯍꯥꯏ, ꯈꯣꯡꯖꯪ ꯑꯁꯤ ꯆꯍꯤ ꯑꯁꯤꯒꯤ ꯗꯤꯁꯦꯝꯕꯔ 31 ꯐꯥꯎꯕ ꯆꯠꯊꯒꯅꯤ꯫ ꯃꯤꯖꯣꯔꯥꯝꯒꯤ ꯖꯤꯂꯥ 11ꯃꯛꯇ ꯉꯝꯈꯩꯒꯤ ꯂꯝꯁꯤꯡ ꯑꯃꯗꯤ ꯗ꯭ꯔꯒꯀꯤ ꯆꯩꯊꯦꯡ ꯐꯪꯂꯕ ꯂꯩꯀꯥꯏ ꯑꯃꯁꯨꯡ ꯈꯨꯡꯒꯪ ꯄꯨꯝꯅꯃꯛꯇ ꯄꯨꯂꯤꯁ, ꯑꯇꯩ ꯂꯣ ꯑꯦꯟꯐꯣꯔꯁꯤꯡ ꯑꯦꯖꯦꯟꯁꯤꯁꯤꯡꯅ ꯌꯪ ꯃꯤꯖꯣ ꯑꯦꯁꯣꯁꯤꯌꯦꯁꯟ, YAMꯒ ꯄꯨꯜꯂꯒ ꯈꯣꯡꯖꯪ ꯑꯁꯤ ꯆꯪꯂꯒꯅꯤ꯫ ꯃꯄꯨꯡ ꯑꯣꯏꯅ ꯃ꯭ꯌꯥꯟꯃꯥꯔꯒ ꯇꯥꯏꯅꯕ ꯀꯤꯂꯣꯃꯤꯇꯔ 510 ꯁꯥꯡꯕ ꯁꯝꯕꯜ ꯈꯥꯗꯕ ꯉꯝꯈꯩ ꯄꯔꯤꯡꯗꯒꯤ ꯃꯤꯖꯣꯔꯥꯝꯒꯤ ꯖꯤꯂꯥ ꯇꯔꯨꯛ ꯐꯥꯎꯔꯒ ꯑꯥꯏꯟ ꯀꯥꯏꯅ ꯃꯈꯜ ꯃꯈꯥꯒꯤ ꯗ꯭ꯔꯒ ꯀꯌꯥ ꯂꯂꯣꯜꯂꯤ꯫ ꯗ꯭ꯔꯒꯁꯤꯡ ꯑꯁꯤ ꯑꯁꯥꯝ ꯑꯃꯁꯨꯡ ꯇ꯭ꯔꯤꯄꯨꯔꯥ ꯐꯥꯎꯔꯒ ꯕꯪꯒ꯭ꯂꯥꯗꯦꯁ ꯌꯥꯎꯅ ꯚꯥꯔꯠꯀꯤ ꯑꯇꯩ ꯃꯐꯝꯁꯤꯡ ꯑꯃꯁꯨꯡ ꯃꯄꯥꯟ ꯂꯝꯗ ꯄꯨꯊꯣꯛꯈꯤ꯫ ꯚꯥꯔꯠ ꯁꯔꯀꯥꯔꯒꯤ ꯁ꯭ꯀꯤꯜ ꯗꯦꯚꯂꯞꯃꯦꯟꯠ ꯑꯃꯁꯨꯡ ꯑꯣꯟꯇꯔꯄ꯭ꯔꯤꯅꯣꯔꯁꯤꯞ ꯃꯟꯇ꯭ꯔꯥꯂꯌꯒꯤ National Council for Vocational Education and Trainingꯅ ꯁꯤꯟꯗꯨꯅ ꯅꯣꯔꯊ ꯏꯁ꯭ꯠ ꯖꯣꯟꯒꯤ ꯅꯣꯡꯃꯒꯤ ꯑꯣꯏꯕ ꯖꯣꯅꯦꯜ ꯀꯦꯄꯥꯁꯤꯇꯤ ꯕꯤꯜꯗꯤꯡ ꯑꯃꯁꯨꯡ ꯑꯦꯋꯦꯔꯅꯦꯁ ꯋꯥꯔꯛꯁꯣꯞ ꯑꯃ ꯉꯁꯤ ꯒꯨꯋꯥꯍꯥꯇꯤꯒꯤ ꯑꯦꯗꯃꯤꯅꯤꯁꯇ꯭ꯔꯦꯇꯤꯚ ꯁ꯭ꯇꯥꯐ ꯀꯣꯂꯦꯖꯗ ꯄꯥꯡꯊꯣꯛꯂꯒꯅꯤ꯫ ꯅꯣꯔꯊ ꯏꯁ꯭ꯠ ꯖꯣꯟ ꯑꯁꯤꯗ ꯌꯥꯎꯔꯤꯕ ꯖꯤꯂꯥꯁꯤꯡꯗꯤ ꯑꯔꯨꯅꯥꯆꯜ ꯄ꯭ꯔꯗꯦꯁ, ꯑꯁꯥꯝ, ꯃꯅꯤꯄꯨꯔ, ꯃꯦꯘꯥꯂꯌ, ꯃꯤꯖꯣꯔꯥꯝ, ꯅꯥꯒꯥꯂꯦꯟꯗ, ꯁꯤꯛꯀꯤꯝ ꯑꯃꯁꯨꯡ ꯇ꯭ꯔꯤꯄꯨꯔꯥꯅꯤ꯫ ꯑꯔꯨꯅꯥꯆꯜ ꯄ꯭ꯔꯗꯦꯁꯀꯤ ꯃꯨꯈ꯭ꯌ ꯃꯟꯇ꯭ꯔꯤ ꯄꯦꯃꯥ ꯈꯟꯗꯨꯅ ꯍꯥꯏꯔꯤ, ꯆꯥꯎꯈꯠ ꯊꯧꯔꯥꯡꯒꯤ ꯂꯝꯖꯦꯟꯗ ꯑꯩꯈꯣꯏꯅ ꯑꯩꯈꯣꯏꯒꯤ ꯍꯧꯔꯛꯐꯝ, ꯀꯜꯆꯔ ꯑꯃꯁꯨꯡ ꯏꯁꯥꯒꯤ ꯂꯣꯜ ꯀꯥꯎꯊꯣꯛꯂꯕꯗꯤ ꯑꯩꯈꯣꯏ ꯁꯦꯡꯅ ꯆꯥꯎꯈꯠꯄ ꯉꯝꯂꯣꯏ꯫ ꯂꯣꯋꯔ ꯗꯤꯕꯥꯡ ꯚꯦꯂꯤꯒꯤ ꯔꯣꯌꯤꯡꯗ ꯉꯔꯥꯡ ꯑꯥꯗꯤꯁꯀꯤ ꯆꯍꯤꯒꯤ ꯀꯨꯝꯍꯩ ꯁꯣꯂꯨꯡ ꯌꯥꯎꯕꯗ ꯁ꯭ꯔꯤ ꯈꯟꯗꯨꯅ ꯋꯥꯐꯝ ꯑꯁꯤ ꯐꯣꯡꯗꯣꯛꯈꯤꯕꯅꯤ꯫ ꯑꯔꯨꯅꯥꯆꯜ ꯄ꯭ꯔꯗꯦꯁꯀꯤ ꯈ꯭ꯋꯥꯏꯗꯒꯤ ꯆꯥꯎꯕ ꯇ꯭ꯔꯥꯏꯕꯦꯜ ꯐꯨꯔꯨꯞ ꯑꯃ ꯑꯣꯏꯔꯤꯕ ꯑꯥꯗꯤꯁꯄꯨ ꯃꯈꯣꯏꯒꯤ ꯏꯅꯥꯛ ꯈꯨꯜꯂꯕ ꯀꯜꯆꯔꯦꯜ ꯍꯦꯔꯤꯇꯦꯖ ꯌꯣꯛꯈꯠꯇꯨꯅ ꯊꯝꯕ ꯑꯃꯗꯤ ꯃꯍꯧꯁꯥꯒꯤ ꯆꯠꯅꯕꯤ ꯏꯔꯥꯠ ꯊꯧꯅꯤꯒ ꯂꯣꯏꯅꯅ ꯌꯦꯜꯍꯧ ꯀꯨꯝꯍꯩ ꯑꯁꯤꯕꯨ ꯆꯍꯤ ꯈꯨꯗꯤꯡꯒꯤ ꯄꯥꯡꯊꯣꯛꯄꯒꯤꯗꯃꯛ ꯊꯥꯒꯠꯂꯗꯨꯅ ꯁ꯭ꯔꯤ ꯈꯟꯗꯨꯅ ꯍꯥꯏ, ꯃꯄꯨꯡ ꯑꯣꯏꯕ ꯑꯆꯧꯕ ꯇ꯭ꯔꯥꯏꯕ 26 ꯑꯃꯁꯨꯡ ꯁꯕ ꯇ꯭ꯔꯥꯏꯕ 100 ꯍꯦꯟꯅ ꯂꯩꯔꯤꯕ ꯔꯥꯖ꯭ꯌ ꯑꯁꯤꯗ ꯃꯈꯣꯏ ꯃꯈꯣꯏꯒꯤ ꯇꯣꯞ ꯇꯣꯞꯄ ꯀꯜꯆꯔ, ꯑꯆꯥ ꯑꯊꯛ ꯑꯃꯁꯨꯡ ꯂꯣꯜꯅ ꯇ꯭ꯔꯥꯏꯕ ꯈꯨꯗꯤꯡꯃꯛꯀꯤ ꯃꯁꯛ ꯇꯥꯛꯂꯤ꯫ 10ꯁꯨꯕ ꯔꯤꯖꯅꯦꯜ ꯁꯥꯔꯁ ꯐꯦꯌꯔ ꯉꯔꯥꯡ ꯗꯤꯃꯥꯄꯨꯔꯒꯤ ꯁꯨꯄꯔ ꯃꯥꯔꯀꯦꯠꯇ ꯍꯧꯗꯣꯛꯈ꯭ꯔꯦ꯫ ꯅꯥꯒꯥꯂꯦꯟ ꯁ꯭ꯇꯦꯠ ꯔꯨꯔꯦꯜ ꯂꯥꯏꯚꯂꯤꯍꯨꯗ ꯃꯤꯁꯟꯅ ꯁꯤꯟꯕ ꯃꯦꯂꯥ ꯑꯁꯤ ꯅꯥꯒꯥꯂꯦꯟꯒꯤ ꯔꯨꯔꯦꯜ ꯗꯤꯕꯂꯞꯃꯦꯟꯠꯀꯤ ꯗꯤꯔꯦꯛꯇꯔ M ꯃꯣꯡꯃꯥ ꯀꯣꯟꯌꯥꯛꯅ ꯍꯧꯗꯣꯛꯈꯤ꯫ ꯄꯥꯎꯃꯤꯁꯤꯡꯗ ꯋꯥ ꯉꯥꯡꯕꯗ NRLMꯒꯤ ꯁ꯭ꯇꯦꯠ ꯄ꯭ꯔꯣꯒ꯭ꯔꯥꯝ ꯃꯦꯅꯦꯖꯔ A ꯇꯤꯌꯥꯟꯁꯦꯟꯕ ꯂꯣꯡꯆꯥꯔꯅ ꯍꯥꯏ, ꯁꯥꯔꯁ ꯃꯦꯂꯥ ꯑꯁꯤ ꯁꯦꯜꯐ ꯍꯦꯜꯞ ꯒ꯭ꯔꯨꯞꯁꯤꯡ ꯑꯃꯁꯨꯡ ꯈꯨꯡꯒꯪꯒꯤ ꯑꯥꯔꯇꯤꯁꯥꯟꯁꯤꯡꯗ ꯃꯈꯣꯏꯒꯤ ꯄꯣꯠꯊꯣꯛ ꯌꯣꯟꯐꯝ ꯄꯤꯗꯨꯅ ꯃꯈꯣꯏꯒꯤ ꯄꯨꯟꯁꯤ ꯃꯍꯤꯡ ꯐꯒꯠꯍꯟꯅꯕ ꯄꯥꯟꯗꯝꯗ ꯁꯤꯟꯕꯅꯤ꯫ ꯍꯟꯗꯛꯀꯤ ꯃꯦꯂꯥ ꯑꯁꯤꯗ ꯑꯔꯨꯅꯥꯆꯜ ꯄ꯭ꯔꯗꯦꯁ, ꯃꯅꯤꯄꯨꯔ ꯑꯃꯁꯨꯡ ꯁꯤꯛꯀꯤꯝꯒꯤ ꯌꯥꯎꯅ ꯅꯥꯒꯥꯂꯦꯟꯗꯒꯤ ꯗꯤꯄꯥꯔꯠꯃꯦꯟꯠ ꯇꯔꯨꯛꯅ ꯁꯔꯨꯛ ꯌꯥꯔꯤ꯫ ꯃꯦꯂꯥ ꯑꯗꯨꯗ ꯈꯨꯠꯁꯥ ꯍꯩꯕꯒꯤ ꯄꯣꯠꯊꯣꯛ ꯎꯠꯄ ꯁ꯭ꯇꯣꯜ 43 ꯍꯥꯡꯂꯤ꯫ ꯃꯦꯂꯥ ꯑꯁꯤ ꯅꯨꯃꯤꯠ 10ꯅꯤ ꯆꯠꯊꯒꯅꯤ꯫ ꯃꯊꯥꯡ ꯑꯍꯨꯝ ꯂꯩꯕ ꯄꯟꯆꯥꯌꯇꯤ ꯔꯥꯖ ꯁꯤꯁꯇꯦꯝ ꯑꯁꯤ ꯒꯅꯇꯟꯇ꯭ꯔꯒꯤ ꯃꯃꯜ ꯅꯥꯏꯗ꯭ꯔꯕ ꯌꯨꯝꯕꯤꯅꯤ꯫ ꯃꯁꯤꯅ ꯔꯥꯖ꯭ꯌ ꯑꯃꯁꯨꯡ ꯂꯩꯕꯥꯛꯀꯤ ꯂꯩꯉꯥꯛ ꯁꯥꯁꯟꯒꯤ ꯌꯨꯝꯕꯤ ꯑꯣꯏꯔꯤ ꯍꯥꯏꯅ ꯇ꯭ꯔꯤꯄꯨꯔꯥꯒꯤ ꯃꯨꯈ꯭ꯌ ꯃꯟꯇ꯭ꯔꯤ ꯗꯣꯛꯇꯔ ꯃꯅꯤꯛ ꯁꯥꯍꯅ ꯍꯥꯏꯔꯤ꯫ ꯃꯍꯥꯛꯅ ꯍꯥꯏ, ꯈꯨꯡꯒꯪꯒꯤ ꯁꯤꯁꯇꯦꯝ ꯑꯁꯤ ꯃꯄꯥꯡꯒꯜ ꯀꯟꯈꯠꯍꯜꯂꯕꯗꯤ ꯔꯥꯖ꯭ꯌ ꯑꯃꯁꯨꯡ ꯂꯩꯕꯥꯛ ꯄꯨꯝꯕ ꯍꯦꯟꯅ ꯃꯄꯥꯡꯒꯜ ꯀꯟꯈꯠꯂꯛꯀꯅꯤ꯫ ꯑꯒꯔꯇꯂꯥꯒꯤ ꯑꯔꯨꯟꯙꯇꯤ ꯅꯒꯔꯗ ꯂꯩꯕ ꯁ꯭ꯇꯦꯠ ꯄꯟꯆꯥꯌꯠ ꯔꯤꯁꯣꯔꯁ ꯁꯦꯟꯇꯔꯗ ꯅꯨꯃꯤꯠ ꯅꯤꯅꯤ ꯆꯠꯊꯒꯗꯕ ꯄꯟꯆꯥꯌꯇꯤ ꯔꯥꯖ ꯀꯦꯄꯥꯁꯤꯇꯤ ꯕꯤꯜꯗꯤꯡꯒꯤ ꯇ꯭ꯔꯦꯅꯤꯡ ꯄ꯭ꯔꯣꯒ꯭ꯔꯥꯝ ꯑꯃ ꯉꯔꯥꯡ ꯃꯨꯈ꯭ꯌ ꯃꯟꯇ꯭ꯔꯤꯅ ꯍꯧꯗꯣꯛꯈꯤ꯫ ꯃꯍꯥꯛꯅ ꯃꯤꯈꯜꯗ ꯀꯥꯔꯛꯂꯕ ꯃꯤꯍꯨꯠꯁꯤꯡꯗ ꯍꯦꯟꯅ ꯆꯥꯎꯕ ꯗꯥꯏꯇ꯭ꯌ ꯂꯧꯅꯕ ꯑꯃꯁꯨꯡ ꯄꯟꯆꯥꯌꯇꯤ ꯔꯥꯖ ꯁꯤꯁꯇꯦꯝꯗ ꯃꯅꯨꯡ ꯃꯄꯥꯟ ꯐꯥꯎꯅ ꯑꯃꯛꯄ ꯂꯩꯇꯅ ꯎꯍꯟꯅꯕ ꯑꯃꯗꯤ ꯍꯦꯟꯅ ꯆꯥꯎꯅ ꯁꯔꯨꯛ ꯌꯥꯅꯕ ꯑꯄꯤꯜ ꯇꯧꯈꯤ꯫ ꯏꯟꯗꯤꯌꯥ ꯃꯦꯠ ꯗꯤꯄꯥꯔꯠꯃꯦꯟꯠꯅ ꯍꯥꯏꯔꯤ, ꯂꯥꯛꯂꯤꯕ ꯅꯨꯃꯤꯠ ꯅꯤꯅꯤ ꯍꯨꯝꯅꯤ ꯑꯁꯤꯗ ꯑꯋꯥꯡ ꯅꯣꯡꯄꯣꯛ ꯔꯥꯖ꯭ꯌꯁꯤꯡ, ꯑꯟꯙ꯭ꯔ ꯄ꯭ꯔꯗꯦꯁꯀꯤ ꯁꯃꯨꯗ꯭ꯔ ꯈꯣꯡꯕꯥꯟ, ꯀꯔꯅꯥꯇꯛ, ꯒꯨꯖꯔꯥꯠ, ꯁꯤꯛꯀꯤꯝꯒꯤ ꯃꯐꯝ ꯀꯌꯥꯗ ꯅꯣꯡ ꯀꯟꯅ ꯆꯨꯒꯅꯤ꯫ ꯗꯦꯜꯂꯤ, ꯍꯔꯤꯌꯥꯅꯥ, ꯅꯣꯡꯆꯨꯞ ꯕꯦꯡꯒꯣꯜ ꯌꯥꯎꯅ ꯔꯥꯖ꯭ꯌ ꯈꯔꯗ ꯅꯣꯡ ꯀꯥ ꯍꯦꯟꯅ ꯆꯨꯒꯅꯤ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯒꯤ ꯌꯁꯣꯚꯨꯃꯤꯗ ꯁꯦꯃꯤꯀꯣꯟ ꯏꯟꯗꯤꯌꯥ 2025 ꯍꯧꯗꯣꯛꯈ꯭ꯔꯦ꯫ ꯃꯤꯐꯝ ꯑꯁꯤ ꯅꯨꯃꯤꯠ ꯍꯨꯝꯅꯤ ꯆꯠꯊꯒꯅꯤ꯫ ꯃꯤꯐꯝ ꯑꯗꯨ ꯍꯧꯗꯣꯛꯂꯗꯨꯅ ꯄ꯭ꯔꯙꯥꯟ ꯃꯟꯇ꯭ꯔꯤꯅ ꯍꯥꯏ, ꯆꯍꯤ ꯑꯁꯤꯒꯤ ꯑꯍꯥꯟꯕ ꯊꯥ ꯑꯍꯨꯝꯒꯤ GDPꯗ ꯚꯥꯔꯠ ꯑꯃꯨꯛ ꯍꯟꯅ ꯍꯦꯟꯅ ꯅꯤꯡꯊꯤꯅ ꯐꯤꯕꯝ ꯐꯒꯠꯂꯦ꯫ ꯃꯥꯂꯦꯝ ꯑꯁꯤꯗ ꯁꯦꯜ ꯊꯨꯝꯒꯤ ꯐꯤꯕꯝꯒꯤ ꯅꯨꯡꯅꯥꯡꯕ ꯀꯟꯅ ꯄꯣꯛꯅꯔꯤꯉꯩ ꯆꯩꯔꯛꯇ ꯚꯥꯔꯠ ꯒ꯭ꯔꯣꯊ ꯆꯥꯗ 7.8 ꯌꯧꯕ ꯉꯝꯂꯦ꯫ ꯄ꯭ꯔꯙꯥꯟ ꯃꯟꯇ꯭ꯔꯤꯅ ꯍꯥꯏ, टेक्नोलॉजी के साथ मेरा ये झुकाव मुझे बार बार आपके बीच लाता है, इसलिए आज भी आपके बीच आकर मुझे बहुत आनंद हो रहा है। फ्रेंड्स, यहाँ दुनिया भर में सेमीकंडक्टर से जुड़े एक्सपर्ट्स हैं। 40-50 से ज्यादा देशों का यहाँ रिप्रेजेंटेशन है और भारत की इनोवेशन और यूथ पावर भी यहाँ नजर आ रही है। और ये जो कॉम्बिनेशन बना है, उसका एक ही मैसेज है, the world trust India. ꯇꯨꯡꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯕꯤꯍꯥꯔ ꯔꯥꯖ꯭ꯌ ꯖꯤꯕꯤꯀꯥ ꯅꯤꯙꯤ ꯁꯥꯈꯠ ꯁꯍꯀꯥꯔꯤ ꯁꯪꯘ ꯂꯤꯃꯤꯇꯦꯗ ꯍꯧꯗꯣꯛꯀꯅꯤ꯫ ꯊꯧꯔꯥꯡ ꯑꯁꯤꯅ ꯈꯨꯡꯒꯪꯒꯤ ꯅꯨꯄꯤꯁꯤꯡ ꯑꯣꯟꯇꯔꯄ꯭ꯔꯤꯅꯔꯁꯤꯞ ꯍꯦꯟꯅ ꯃꯄꯥꯡꯒꯜ ꯀꯟꯈꯠꯍꯟꯕ ꯑꯃꯁꯨꯡ ꯈꯨꯟꯅꯥꯏꯅ ꯂꯝꯖꯤꯡꯕ ꯎꯗ꯭ꯌꯣꯒꯀꯤ ꯈꯨꯠꯊꯥꯡꯗ ꯒ꯭ꯔꯣꯊꯀꯤ ꯈꯣꯡꯖꯦꯜ ꯌꯥꯡꯁꯤꯜꯍꯜꯂꯒꯅꯤ ꯍꯥꯏꯅ ꯄꯥꯅꯔꯤ꯫ ꯊꯧꯔꯥꯡ ꯑꯁꯤ ꯍꯧꯗꯣꯛꯇ꯭ꯔꯤꯉꯩꯒꯤ ꯃꯥꯡꯑꯣꯏꯅꯅ ꯄ꯭ꯔꯙꯥꯟ ꯃꯟꯇ꯭ꯔꯤꯅ ꯍꯥꯏ, ꯕꯤꯍꯥꯔꯒꯤ ꯃꯃꯥ ꯑꯣꯏꯕꯤꯁꯤꯡ, ꯏꯆꯜ ꯏꯆꯦꯁꯤꯡ ꯑꯃꯁꯨꯡ ꯏꯆꯥꯅꯨꯄꯤꯁꯤꯡꯗ ꯈꯨꯗꯣꯡꯆꯥꯕ ꯑꯃꯠꯇ ꯋꯥꯠꯍꯟꯗꯅꯕ ꯁꯔꯀꯥꯔꯅ ꯑꯈꯥꯛꯄ ꯂꯩꯇꯅ ꯍꯣꯠꯅꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯆꯥꯏꯅꯥ ꯈꯣꯡꯆꯠ ꯑꯗꯨ ꯃꯥꯂꯦꯝꯒꯤ ꯊꯥꯛꯇ ꯚꯥꯔꯠꯀꯤ ꯗꯤꯄ꯭ꯂꯣꯃꯦꯇꯤꯛ ꯑꯃꯁꯨꯡ ꯁ꯭ꯇ꯭ꯔꯦꯇꯦꯖꯤꯒꯤ ꯃꯄꯥꯡꯒꯜ ꯀꯟꯈꯠꯍꯟꯅꯕꯒꯤ ꯁꯤꯡꯊꯥꯅꯤꯡꯉꯥꯏ ꯑꯣꯏꯕ ꯈꯣꯡꯊꯥꯡ ꯑꯃꯅꯤ ꯍꯥꯏꯅ ꯉꯥꯛꯁꯦꯜ ꯃꯟꯇ꯭ꯔꯤ ꯔꯥꯖꯅꯥꯊ ꯁꯤꯡꯅ ꯄ꯭ꯔꯙꯥꯟ ꯃꯟꯇ꯭ꯔꯤꯕꯨ ꯊꯥꯒꯠꯂꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯉꯥꯛꯁꯦꯜ ꯃꯟꯇ꯭ꯔꯤꯅ ꯍꯥꯏ, ꯄ꯭ꯔꯙꯥꯟ ꯃꯟꯇ꯭ꯔꯤꯒꯤ ꯆꯥꯏꯅꯥ ꯈꯣꯡꯆꯠ ꯃꯥꯏ ꯄꯥꯛꯂꯛꯄ ꯑꯁꯤ ꯃꯍꯥꯛꯀꯤ ꯗꯤꯄ꯭ꯂꯣꯃꯦꯁꯤꯒꯤ ꯍꯩꯁꯤꯡꯕ ꯑꯃꯁꯨꯡ ꯚꯥꯔꯠꯅ ꯖꯤꯑꯣꯄꯣꯂꯤꯇꯤꯀꯦꯜꯒꯤ ꯑꯁꯦꯡꯕ ꯃꯁꯛ ꯑꯗꯨ ꯑꯃꯨꯛ ꯍꯟꯅ ꯁꯦꯝꯒꯠꯄ ꯑꯃꯁꯨꯡ ꯊꯣꯡ ꯃꯥꯟꯅꯍꯟꯅꯕꯒꯤ ꯚꯥꯔꯠꯀꯤ ꯍꯩꯁꯤꯡꯕꯒꯤ ꯈꯨꯗꯝ ꯑꯃꯅꯤ꯫ ꯁ꯭ꯔꯤ ꯔꯥꯖꯅꯥꯊ ꯁꯤꯡꯅ ꯍꯥꯏ, ꯄ꯭ꯔꯙꯥꯟ ꯃꯟꯇ꯭ꯔꯤꯒꯤ ꯈꯣꯡꯆꯠ ꯑꯁꯤꯅ ꯁꯪꯍꯥꯏ ꯀꯣꯑꯣꯄꯔꯦꯁꯟ ꯑꯣꯔꯒꯅꯥꯏꯖꯦꯁꯟꯒ ꯚꯥꯔꯠꯀ ꯂꯩꯅꯕ ꯃꯔꯤ ꯍꯦꯟꯅ ꯆꯦꯠꯁꯤꯜꯍꯜꯂꯦ꯫ ꯄꯟꯖꯥꯕꯇ ꯏꯁꯤꯡ ꯏꯆꯥꯎꯒ ꯃꯔꯤ ꯂꯩꯅꯅ ꯁꯤꯈꯤꯕ ꯃꯤꯒꯤ ꯃꯁꯤꯡ 29 ꯁꯨꯈ꯭ꯔꯦ꯫ ꯍꯧꯖꯤꯛ ꯐꯥꯎꯕꯗ ꯃꯤꯑꯣꯏ 2,46,000 ꯍꯦꯟꯅ ꯏꯆꯥꯎꯒꯤ ꯑꯋꯥꯕ ꯃꯥꯌꯣꯛꯅꯔꯤ꯫ ꯂꯧꯐꯝ ꯍꯦꯛꯇꯔ ꯂꯥꯈ 1ꯔꯣꯝ ꯑꯃꯥꯡ ꯑꯇꯥ ꯊꯣꯛꯂꯦ꯫ ꯔꯥꯖ꯭ꯌ ꯑꯗꯨꯒꯤ ꯖꯤꯂꯥ 12 ꯏꯁꯤꯡ ꯏꯆꯥꯎꯒꯤ ꯑꯋꯥꯕ ꯃꯥꯌꯣꯛꯅꯔꯤ꯫ ꯀꯦꯟꯗ꯭ꯔꯅ ꯄꯥꯡꯕ ꯌꯥꯕ ꯃꯇꯦꯡ ꯄꯥꯡꯒꯅꯤ ꯍꯥꯏꯔꯤ꯫ ꯀꯦꯟꯗ꯭ꯔꯒꯤ ꯃꯟꯇ꯭ꯔꯤ ꯁꯤꯕꯔꯥꯖ ꯁꯤꯡ ꯆꯧꯍꯥꯟꯅ ꯅ꯭ꯌꯨ ꯗꯦꯜꯂꯤꯗ ꯑꯋꯥꯡꯕ ꯊꯥꯛꯀꯤ ꯃꯤꯐꯝ ꯄꯥꯡꯊꯣꯛꯇꯨꯅ ꯔꯥꯖ꯭ꯌꯁꯤꯡꯗ ꯏꯁꯤꯡ ꯏꯆꯥꯎꯒꯤ ꯑꯋꯥꯕ ꯃꯥꯌꯣꯛꯅꯔꯤꯕ ꯑꯗꯨꯒꯤ ꯃꯇꯥꯡꯗ ꯈꯟꯅꯈ꯭ꯔꯦ꯫ ꯕꯪꯒ꯭ꯂꯥꯗꯦꯁꯇ ꯂꯩꯕ ꯌꯨꯅꯤꯚꯔꯁꯤꯇꯤꯁꯤꯡꯒꯤ ꯃꯔꯛꯇ ꯎꯪꯈꯠꯅꯕꯒꯤ ꯐꯤꯕꯝ ꯍꯦꯟꯒꯠꯂꯛꯂꯤ꯫ ꯌꯨꯅꯤꯚꯔꯁꯤꯇꯤ ꯀꯦꯝꯄꯁꯁꯤꯡꯗ ꯃꯍꯩꯔꯣꯏ ꯀꯥꯡꯂꯨꯞ ꯈꯔꯒꯤ ꯃꯔꯛꯇ ꯈꯨꯠ ꯊꯣꯛꯅꯔꯛꯄꯗꯒꯤ ꯐꯤꯕꯝ ꯑꯗꯨ ꯑꯣꯏꯔꯛꯈꯤꯕꯅꯤ꯫ ꯖꯔꯃꯟꯒꯤ ꯃꯄꯥꯟ ꯊꯧꯔꯝ ꯃꯟꯇ꯭ꯔꯤ ꯖꯣꯍꯥꯟ ꯗꯦꯕꯤꯗ ꯋꯥꯗꯦꯐꯨꯜ ꯅꯨꯃꯤꯠ ꯅꯤꯅꯤꯒꯤ ꯁꯔꯀꯥꯔꯒꯤ ꯑꯣꯏꯕ ꯚꯥꯔꯠ ꯈꯣꯡꯆꯠꯇ ꯕꯦꯡꯒꯂꯨꯔꯨꯗ ꯊꯨꯡꯈ꯭ꯔꯦ꯫ ꯃꯍꯥꯛꯀꯤ ꯈꯣꯡꯆꯠꯀꯤ ꯃꯥꯡꯑꯣꯏꯅꯅ ꯐꯣꯡꯗꯣꯛꯈꯤꯕ ꯋꯥꯐꯝꯗ ꯃꯍꯥꯛꯅ ꯍꯥꯏ, ꯃꯥꯂꯦꯝꯒꯤ ꯐꯝꯄꯥꯛ ꯊꯛꯇ ꯑꯃꯁꯨꯡ ꯏꯟꯗꯣ ꯄꯦꯁꯤꯐꯤꯛ ꯂꯝꯗꯝꯗ ꯚꯥꯔꯠꯅ ꯃꯄꯥꯡ ꯑꯃ ꯑꯣꯏꯕꯒꯤ ꯂꯧꯔꯤꯕ ꯊꯧꯗꯥꯡ ꯑꯁꯤ ꯌꯥꯝꯅ ꯆꯥꯎꯏ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯒꯤ ꯁꯛꯅꯥꯏꯔꯕ ꯑꯦꯗꯚꯦꯟꯆꯔ ꯑꯃꯁꯨꯡ ꯃꯥꯎꯟꯇꯦꯅꯤꯌꯔ ꯗꯣꯛꯇꯔ ꯀꯥꯡꯉꯕꯝ ꯔꯣꯃꯤꯌꯣ ꯃꯤꯇꯩꯗ ꯂꯦꯝꯖꯅꯤꯡꯉꯥꯏ ꯑꯣꯏꯔꯕ ꯕ꯭ꯔꯤꯒꯦꯗꯤꯌꯔ ꯒ꯭ꯌꯥꯟ ꯁꯤꯡ ꯅꯦꯁꯅꯦꯜ ꯑꯦꯗꯚꯦꯟꯆꯔ ꯑꯦꯋꯥꯔꯗ ꯄꯤꯔꯛꯂꯦ꯫ ꯑꯥꯏꯟ ꯀꯥꯏꯅ ꯗ꯭ꯔꯒ ꯂꯂꯣꯟꯕ ꯊꯤꯡꯅꯕ ꯊꯥ 4 ꯆꯨꯞꯅ ꯆꯠꯊꯒꯗꯕ ꯑꯈꯟꯅꯕ ꯈꯣꯡꯖꯪ ꯑꯃ ꯉꯁꯤ ꯃꯤꯖꯣꯔꯥꯝ ꯁꯔꯀꯥꯔꯅ ꯍꯧꯗꯣꯛꯂꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯒꯤ ꯌꯁꯣꯚꯨꯃꯤꯗ ꯁꯦꯃꯤꯀꯣꯟ ꯏꯟꯗꯤꯌꯥ 2025 ꯍꯧꯗꯣꯛꯈ꯭ꯔꯦ꯫ ꯑꯃꯁꯨꯡ ꯉꯥꯛꯁꯦꯜ ꯃꯟꯇ꯭ꯔꯤ ꯔꯥꯖꯅꯥꯊ ꯁꯤꯡꯅ ꯍꯥꯏꯔꯤ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯆꯥꯏꯅꯥ ꯈꯣꯡꯆꯠ ꯚꯥꯔꯠꯀꯤ ꯗꯤꯄ꯭ꯂꯣꯃꯦꯇꯤꯛ ꯑꯃꯁꯨꯡ ꯁ꯭ꯇ꯭ꯔꯦꯇꯦꯖꯤꯒꯤ ꯃꯄꯥꯡꯒꯜ ꯀꯟꯈꯠꯍꯟꯅꯕꯒꯤ ꯁꯤꯡꯊꯥꯅꯤꯡꯉꯥꯏ ꯑꯣꯏꯕ ꯈꯣꯡꯊꯥꯡ ꯑꯃꯅꯤ꯫ ꯄꯥꯎ ꯂꯣꯏꯖꯔꯦ꯫